ꯑꯗ ꯃꯤꯀꯣꯛꯁꯤ ꯊꯤꯈ꯭ꯔꯗꯤ ꯀꯃꯥꯏꯅ ꯂꯥꯛꯀꯅꯤ? ꯗꯤꯂꯤꯃꯤꯇꯦꯁꯟ ꯑꯅ ꯑꯃ ꯂꯥꯛꯀꯅꯦꯕ꯫ ꯗꯤꯂꯤꯃꯤꯇꯦꯁꯟꯁꯤ ꯀꯔꯤꯅꯣ ꯍꯥꯏꯕ ꯃꯇꯝꯗ, ꯀꯦꯟꯗ꯭ꯔ, ꯑꯦꯁꯦꯝꯕ꯭ꯂꯤꯁꯦ, ꯁꯤꯒꯤꯁꯤꯗ ꯂꯝꯂꯥꯏ, ꯑꯟꯗ꯭ꯔꯣ, ꯂꯨꯡꯂꯣ, ꯁꯤꯒꯤ ꯃꯌꯥꯝꯒꯤ ꯀꯦꯟꯗ꯭ꯔꯁꯦ ꯆꯥꯎꯊꯣꯛꯄ, ꯄꯤꯛꯁꯤꯟꯕ, ꯍꯥꯞꯇꯣꯛ ꯍꯥꯞꯆꯤꯟꯁꯦ ꯇꯧꯔꯛꯀꯗꯣꯔꯦꯕ, ꯃꯤꯀꯣꯛ ꯍꯦꯛ ꯊꯤꯕ ꯂꯣꯏꯕꯒ꯫ ꯐꯦꯕ꯭ꯔꯨꯋꯥꯔꯤꯒꯤ ꯑꯔꯣꯏꯕ ꯆꯌꯣꯜ ꯐꯥꯎꯕꯒꯤ ꯃꯅꯨꯡꯗ MLA ꯃꯤꯅꯤꯁꯇꯔꯁꯤꯡꯅ ꯁꯦꯟꯁꯁ ꯇꯧꯒꯅꯤ ꯑꯃꯗꯤ ꯇꯧꯔꯣꯏ ꯍꯥꯏꯕꯒꯤ ꯆꯞ ꯆꯥꯕ ꯐꯤꯔꯦꯞ ꯃꯤꯌꯥꯝꯗ ꯈꯪꯍꯟꯒꯗꯕꯅꯤ꯫ ꯃꯤꯇꯣꯞ ꯈꯟꯗꯣꯛꯇꯅ ꯁꯦꯟꯁꯁ ꯄꯥꯡꯊꯣꯛꯄ ꯇꯥꯔꯕꯗꯤ ꯃꯤꯌꯥꯝꯒ ꯄꯨꯟꯗꯨꯅ ꯑꯆꯧꯕ ꯏꯍꯧ ꯑꯃ ꯍꯧꯅꯕ ꯁꯦꯝ ꯁꯥꯗꯨꯅ ꯂꯩꯔꯦ ꯍꯥꯏꯅ Campaign for Just and Fair Delimitation, JFDꯅ ꯆꯦꯛꯁꯤꯟꯋꯥ ꯊꯝꯂꯛꯂꯤ꯫ ꯑꯆꯨꯝꯕ ꯃꯑꯣꯡꯗ ꯁꯦꯟꯁꯁ ꯄꯥꯡꯊꯣꯛꯅꯕꯒꯤ ꯃꯇꯥꯡꯗ JFDꯅ ꯄꯔꯤꯡ ꯅꯥꯏꯅ ꯆꯠꯊꯔꯛꯄ ꯈꯟꯅ ꯅꯩꯅꯕꯒꯤ ꯁꯔꯨꯛ ꯑꯃ ꯑꯣꯏꯅ ꯏꯝꯐꯥꯜ ꯏꯁ ꯗꯤꯁꯇ꯭ꯔꯤꯛꯀꯤ ꯅꯣꯡꯄꯣꯛ ꯍꯩꯔꯣꯛ ꯀꯝꯃ꯭ꯌꯨꯅꯤꯇꯤ ꯍꯣꯜ ꯑꯃꯗꯤ ꯋꯥꯡꯈꯩ ꯀꯩꯊꯦꯜ ꯑꯁꯥꯡꯕꯤ ꯀꯝꯃ꯭ꯌꯨꯅꯤꯇꯤ ꯍꯣꯜꯗ ꯄꯥꯡꯊꯣꯛꯈꯤꯕ ꯃꯤꯐꯝꯗ JFDꯒꯤ ꯀꯟꯚꯦꯅꯔ ꯖꯤꯇꯦꯟꯗ꯭ꯔ ꯅꯤꯉꯣꯝꯕꯅ ꯋꯥꯐꯝ ꯑꯁꯤ ꯊꯝꯂꯛꯈꯤꯕꯅꯤ꯫ ꯖꯤꯇꯦꯟꯗ꯭ꯔꯅ ꯃꯈꯥ ꯇꯥꯔꯗꯨꯅ ꯉꯁꯤ ꯉꯁꯤꯃꯛ ꯂꯝꯗꯝ ꯑꯁꯤꯗ ꯊꯣꯛꯂꯤꯕ ꯏꯔꯥꯡ ꯑꯁꯤꯁꯨ ꯃꯤꯇꯣꯞ ꯃꯤꯔꯥꯟꯆꯥꯁꯤꯡꯅ ꯊꯣꯛꯍꯟꯕꯅꯤ꯫ ꯑꯁꯤꯒꯨꯝꯕ ꯊꯧꯗꯣꯛ ꯀꯌꯥ ꯑꯁꯤ ꯊꯣꯛꯂꯛꯇꯅꯕꯒꯤ ꯑꯃꯠꯇ ꯉꯥꯏꯔꯕ ꯄꯥꯝꯕꯩꯗꯤ ꯂꯝꯗꯝ ꯑꯁꯤꯗꯒꯤ ꯃꯤꯇꯣꯞꯁꯤꯡ ꯍꯥꯟꯅ ꯃꯁꯛ ꯈꯪꯗꯣꯛꯇꯨꯅ ꯊꯝꯕ ꯂꯣꯏꯔꯕ ꯃꯇꯨꯡ ꯁꯦꯟꯁꯁ ꯄꯥꯡꯊꯣꯛꯄꯅꯤ ꯍꯥꯏꯈꯤ꯫ ꯃꯤꯐꯝ ꯑꯗꯨꯗ ꯁꯔꯨꯛ ꯌꯥꯈꯤꯕ ꯀꯦꯝꯄꯦꯟ ꯑꯁꯤꯒꯤ ꯐꯥꯏꯅꯥꯟꯁ ꯁꯦꯀ꯭ꯔꯦꯇꯔꯤ ꯁꯨꯅꯤꯜ ꯀꯔꯥꯝꯅ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯁꯦꯟꯁꯁ ꯇꯧꯕ ꯃꯔꯝ ꯆꯥꯗꯦ, ꯇꯧꯔꯕꯁꯨ ꯂꯝꯗꯝ ꯑꯁꯤꯗ NRC ꯅꯠꯇ꯭ꯔꯒ ꯃꯥꯟꯅꯕ ꯀꯥꯡꯂꯣꯟ ꯑꯃ ꯆꯠꯅꯔꯕ ꯃꯇꯨꯡꯗ ꯄꯥꯡꯊꯣꯛꯅꯕ ꯏꯟꯗꯤꯌꯥ ꯂꯩꯉꯥꯛꯇ ꯀꯌꯥꯔꯛ ꯍꯟꯅ ꯇꯛꯁꯤꯟꯕ ꯂꯩꯈ꯭ꯔꯦ꯫ ꯂꯣꯏꯅꯅ ꯍꯧꯖꯤꯛ ꯂꯩꯔꯤꯕ ꯑꯅꯧꯕ ꯂꯩꯉꯥꯛ ꯑꯁꯤꯅꯁꯨ ꯁꯦꯟꯁꯁ ꯇꯧꯕ ꯃꯇꯝ ꯆꯥꯗ꯭ꯔꯤ ꯍꯥꯏꯅ ꯁꯦꯟꯇꯔꯒꯤ ꯂꯨꯆꯤꯡꯕꯁꯤꯡꯗ ꯇꯛꯁꯤꯟꯒꯗꯕꯅꯤ ꯍꯥꯏꯈꯤ꯫ ꯑꯩꯈꯣꯏꯅ ꯍꯟꯖꯟ ꯍꯟꯖꯟꯅ ꯋꯥꯔꯤ ꯁꯥꯈ꯭ꯔꯦ꯫ ꯂꯩꯉꯥꯛꯄꯁꯤꯡꯒꯤ ꯃꯤꯑꯣꯏ, MLA, ꯃꯤꯅꯤꯁꯇꯔꯁꯤꯡ ꯑꯣꯏꯔꯤꯕ ꯋꯥꯔꯤ ꯍꯟꯖꯟ ꯍꯟꯖꯟ ꯁꯥꯈ꯭ꯔꯦ꯫ ꯂꯩꯔꯤꯕ ꯐꯤꯕꯝꯁꯤꯗ ꯂꯥꯛꯀꯗꯧꯔꯤꯕ ꯅꯨꯃꯤꯠ ꯅꯤꯅꯤ ꯍꯨꯝꯅꯤ ꯍꯥꯏꯕꯗꯤ ꯉꯁꯤ ꯇꯥꯡ ꯀꯌꯥꯅꯣ? ꯉꯁꯤ ꯇꯥꯡ 18꯫ ꯐꯦꯕ꯭ꯔꯨꯋꯥꯔꯤ ꯐꯥꯎꯕꯁꯤꯒꯤ ꯃꯅꯨꯡꯗ ꯂꯩꯔꯤꯕ ꯂꯩꯉꯥꯛ ꯑꯁꯤꯅ ꯑꯆꯨꯝꯕ ꯐꯤꯔꯦꯞ ꯑꯃ, ꯑꯁꯦꯡꯕ ꯐꯤꯔꯦꯞ ꯑꯃ ꯃꯅꯤꯄꯨꯔ ꯃꯤꯌꯥꯝꯗ ꯑꯩꯈꯣꯏ ꯁꯦꯟꯁꯁꯁꯤ ꯌꯩꯊꯣꯛꯀꯅꯤ, ꯌꯩꯊꯣꯛꯑꯦ ꯍꯥꯏꯕꯁꯦ ꯃꯗꯨ ꯃꯤꯌꯥꯝ ꯑꯃꯗ ꯂꯥꯎꯊꯣꯛꯀꯗꯕꯅꯤ ꯍꯥꯏ꯫ ꯀꯣꯚꯤꯗ-19 ꯀꯣꯔꯣꯅꯥ ꯂꯩꯕꯗꯒꯤ ꯃꯤꯀꯣꯛꯁꯤ ꯊꯤꯈꯤꯗꯕꯅꯦꯕ꯫ ꯑꯗ ꯃꯤꯀꯣꯛꯁꯤ ꯊꯤꯈ꯭ꯔꯗꯤ ꯀꯃꯥꯏꯅ ꯂꯥꯛꯀꯅꯤ? ꯗꯤꯂꯤꯃꯤꯇꯦꯁꯟ ꯑꯅ ꯑꯃ ꯂꯥꯛꯀꯅꯦꯕ꯫ ꯗꯤꯂꯤꯃꯤꯇꯦꯁꯟꯁꯤ ꯀꯔꯤꯅꯣ ꯍꯥꯏꯕ ꯃꯇꯝꯗ, ꯀꯦꯟꯗ꯭ꯔ, ꯑꯦꯁꯦꯝꯕ꯭ꯂꯤꯁꯦ, ꯁꯤꯒꯤꯁꯤꯗ ꯂꯝꯂꯥꯏ, ꯑꯟꯗ꯭ꯔꯣ, ꯂꯨꯡꯂꯣ, ꯁꯤꯒꯤ ꯃꯌꯥꯝꯒꯤ ꯀꯦꯟꯗ꯭ꯔꯁꯦ ꯆꯥꯎꯊꯣꯛꯄ, ꯄꯤꯛꯁꯤꯟꯕ, ꯍꯥꯞꯇꯣꯛ ꯍꯥꯞꯆꯤꯟꯁꯦ ꯇꯧꯔꯛꯀꯗꯣꯔꯦꯕ, ꯃꯤꯀꯣꯛ ꯍꯦꯛ ꯊꯤꯕ ꯂꯣꯏꯕꯒ꯫